ꯅꯨꯡꯁꯤꯅꯔꯗꯤ ꯅꯠꯇ꯭ꯔꯒꯅ ꯆꯤꯡꯅꯕ ꯂꯩꯇ꯭ꯔꯒꯗꯤ ꯊꯣꯝꯖꯤꯟꯗꯕꯁꯨ ꯌꯥꯏ, ꯑꯗꯨꯒ ꯀꯔꯤꯝ ꯇꯧꯗꯕꯁꯨ ꯌꯥꯏꯅ, ꯅꯠꯇ꯭ꯔꯣ? ꯃꯤꯌꯥꯝ ꯍꯧꯔꯛꯇꯅ ꯑꯥꯔꯃꯤ ꯀꯦꯝ ꯑꯃꯗ ꯅꯠꯇ꯭ꯔꯒꯅ ꯃꯤꯌꯥꯝ ꯍꯧꯔꯛꯇꯅ ꯄꯨꯂꯤꯁ ꯁ꯭ꯇꯦꯁꯟ ꯑꯃꯗ ꯅꯠꯇ꯭ꯔꯒ ꯃꯤꯌꯥꯝ ꯍꯧꯔꯛꯇꯅ ꯑꯥꯔꯃꯤ ꯀꯦꯝ ꯑꯃꯗ ꯊꯣꯝꯖꯤꯜꯂꯛꯑꯕ, ꯋꯥ ꯍꯥꯏꯔꯛꯑꯕ ꯍꯥꯏꯁꯦ ꯁꯁꯄꯤꯁꯤꯌꯁ, ꯁꯝꯊꯤꯡ ꯀꯩꯒꯨꯝꯕ ꯆꯤꯡꯅꯕ ꯈꯔꯗꯤ ꯂꯩꯔꯛꯑꯕꯅꯦꯕꯀꯣ꯫ ꯑꯗꯨꯅ ꯍꯧꯖꯤꯛ ꯀꯩꯅꯣꯒꯤ ꯇꯥꯡꯈꯨꯜꯒꯤ ꯏꯃꯥꯁꯤꯅ ꯍꯥꯏꯔꯤꯁꯤ ꯑꯩꯈꯣꯏꯒꯤ ꯂꯩꯔꯤꯕ ꯎꯈ꯭ꯔꯨꯜꯒꯤ ꯂꯩꯔꯤꯕ ꯑꯦꯔꯤꯌꯥꯗꯨꯗꯒꯤ ꯍꯥꯏꯇꯥꯔꯦꯀꯣ, ꯑꯦꯔꯤꯌꯥꯗꯨꯗ ꯃꯣꯏꯅ ꯑꯥꯔꯃꯤ ꯂꯩꯕ ꯀꯦꯝꯗꯨꯒꯤ ꯃꯅꯨꯡꯗ ꯃꯣꯏꯅ ꯃꯃꯥꯡꯗ ꯃꯣꯏꯅ ꯍꯥꯏꯈ꯭ꯔꯤꯁꯤ ꯑꯩꯈꯣꯏꯒꯤ ꯁꯦ ꯎꯈ꯭ꯔꯨꯜ, ꯀꯥꯝꯖꯣꯡ ꯑꯃꯗꯤ ꯐꯨꯡꯌꯥꯔꯅꯆꯤꯡꯕ ꯗꯤꯁꯇ꯭ꯔꯤꯛꯁꯤꯡ ꯃꯅꯨꯡꯗ ꯂꯩꯕ ꯇꯣꯉꯥꯟ ꯇꯣꯉꯥꯟꯕ ꯃꯐꯝ ꯀꯌꯥꯗ ꯑꯩꯈꯣꯏꯒꯤ ꯀꯩ ꯍꯥꯏꯅꯤ, ꯈꯣꯡꯖꯪ ꯆꯪꯁꯤꯟꯈꯤꯕꯒꯤ ꯃꯅꯨꯡꯗ ꯂꯩꯔꯤꯕ ꯑꯩꯈꯣꯏꯒꯤ ꯃꯅꯤꯄꯨꯔ ꯇꯥꯏꯅꯕ ꯕꯣꯔꯗꯔ ꯑꯦꯔꯤꯌꯥ ꯍꯥꯏꯇꯥꯔꯦꯀꯣ, ꯁꯨꯝ ꯃ꯭ꯌꯥꯟꯃꯥꯔ ꯂꯝꯗꯒꯤ ꯀꯨꯀꯤꯒꯤ ꯑꯗꯨꯒꯨꯝꯕ ꯈꯨꯠꯂꯥꯏ ꯄꯥꯏꯕ ꯂꯥꯜꯍꯧꯕ ꯃꯌꯥꯝ ꯑꯃ, ꯏꯂꯤꯒꯦꯜ ꯏꯃꯤꯒ꯭ꯔꯦꯟ ꯃꯌꯥꯝ ꯄꯨꯁꯤꯟꯗꯅ ꯑꯥꯔꯃꯤꯁꯤꯡꯅ ꯄꯨꯁꯤꯜꯂꯦ, ꯃꯣꯏꯅ ꯁꯄꯣꯔꯠ ꯇꯧꯁꯤꯜꯂꯦ, ꯃꯣꯏꯅ ꯈꯪ ꯈꯪ ꯇꯧꯔꯦ ꯒꯥꯏꯁꯤ, ꯁꯤ ꯉꯜꯂꯤꯉꯩꯗꯅꯦ ꯍꯥꯏꯔꯛꯑꯕ ꯄꯣꯠ ꯑꯃꯅꯦꯕꯀꯣ꯫ ꯑꯗꯨꯒꯤ ꯆꯤꯡꯅꯕ ꯃꯌꯥꯝ ꯂꯩꯕꯗꯨꯅ, ꯁꯁꯄꯤꯁꯟ ꯂꯩꯕꯗꯨꯅ ꯉꯁꯤ ꯇꯥꯡꯈꯨꯜꯒꯤ ꯏꯃꯥ ꯏꯕꯦꯟ ꯃꯌꯥꯝꯁꯤꯅ ꯉꯁꯤ ꯑꯥꯔꯃꯤꯒꯤ ꯂꯩꯔꯤꯕ ꯑꯗꯨꯒꯨꯝꯕ ꯀꯦꯝ ꯊꯣꯝꯖꯤꯟꯗꯅ ꯍꯧꯖꯤꯛ ꯇꯧꯅꯔꯤꯕ ꯂꯥꯟ ꯃꯌꯥꯝꯁꯤꯡꯁꯤ, ꯁꯤ ꯄ꯭ꯔꯖꯥ, ꯃꯣꯏꯅ ꯑꯥꯔꯃꯤꯁꯤꯡꯒꯤ ꯑꯣꯏꯕ ꯌꯥꯝ ꯐꯖꯕ ꯑꯃꯅ ꯀꯩꯅꯣ ꯍꯥꯏꯔꯒꯗꯤ, ꯁꯅꯥꯏꯃ, ꯃꯣꯏꯅ ꯍꯥꯏꯁꯦ ꯀꯩꯒ, "Hills people are friend" ꯍꯥꯏꯕ꯭ꯔꯥ ꯀꯩꯅꯣ ꯑꯃ ꯊꯣꯟꯗꯥꯏꯅꯦ ꯃꯣꯏꯅ꯫ ꯍꯥ? ꯍꯥꯏꯗꯤ ꯆꯤꯡꯗ ꯂꯩꯕ ꯀꯩꯅꯣꯁꯤꯡꯁꯦ, ꯄ꯭ꯔꯖꯥꯁꯤꯡꯁꯦ ꯑꯩꯈꯣꯏꯒꯤ ꯃꯔꯨꯞꯅꯤ ꯀꯥꯏꯅ ꯀꯣ꯫ ꯑꯗꯨꯅ ꯌꯥꯝꯅ ꯅꯨꯡꯁꯤꯅꯅ ꯑꯩꯈꯣꯏ ꯆꯠꯃꯤꯟꯅꯕ ꯃꯃꯤ ꯑꯗꯨꯝ ꯇꯥꯏ꯫ ꯇꯥꯕꯗꯨ ꯃꯤꯑꯣꯏꯕ ꯍꯥꯏꯁꯦ ꯆꯥꯛ ꯈꯔ ꯈꯔ ꯆꯥꯅꯔꯤꯕꯅꯤ, ꯋꯥꯈꯜ ꯈꯔ ꯈꯜꯂꯤꯕꯅꯤꯅ ꯆꯤꯡꯗ ꯂꯩꯔꯤꯕ ꯄ꯭ꯔꯖꯥꯁꯤꯡꯗꯨꯁꯨ ꯀꯣ, ꯊꯃꯣꯏ ꯁꯣꯛꯄ, ꯅꯨꯡꯉꯥꯏꯇꯕ, ꯃꯣꯏꯅ ꯇꯧꯔꯤꯕ ꯅꯤꯇꯤ ꯅꯤꯌꯣꯝꯗꯨ ꯈꯔ ꯃꯈꯩꯗꯤ ꯈꯪꯕ ꯀꯥꯡꯕꯨꯗꯣ ꯑꯗꯨꯝ ꯎꯕꯅꯤꯅ, ꯑꯩꯈꯣꯏꯒꯤ ꯏꯄꯥ ꯏꯄꯨꯒꯤ ꯄꯥꯎꯔꯧꯗ ꯃꯩꯕꯨ ꯐꯤꯅ ꯀꯌꯥꯝ ꯀꯨꯏꯅ ꯀꯨꯞꯄ ꯊꯝꯗꯣꯏꯅꯣ ꯍꯥꯏꯕꯒꯤ ꯄ꯭ꯔꯃꯥꯟ ꯑꯃ ꯂꯩꯕꯗꯣ, ꯑꯩꯈꯣꯏꯒꯤ ꯀꯩꯁꯨ ꯌꯥꯔꯣꯏ ꯀꯣ꯫ ꯏꯁꯤꯡꯅ ꯏꯁꯤꯡ, ꯊꯥꯎꯅ ꯊꯥꯎ ꯍꯥꯏꯁꯦ ꯑꯗꯨꯝ ꯂꯥꯛꯆꯒꯗꯕ ꯄꯣꯠ ꯑꯃꯅꯤ꯫ ꯑꯗꯨꯅ ꯃꯣꯏꯅ ꯆꯠꯊꯔꯛꯄ, ꯃꯣꯏꯅ ꯇꯧꯔꯤꯕ ꯂꯤꯂꯥ ꯃꯌꯥꯝꯁꯤꯡꯗꯣ, ꯇꯥꯡꯈꯨꯜꯒꯤ ꯏꯄꯥ ꯏꯆꯥ ꯏꯆꯤꯟ ꯏꯅꯥꯎ ꯃꯌꯥꯝ, ꯏꯃꯥ ꯏꯆꯥ ꯃꯌꯥꯝꯗꯨꯅ ꯃꯗꯨ ꯈꯪꯉ ꯂꯥꯛꯄꯗꯣ, ꯂꯤꯁꯥꯡꯁꯤꯅ ꯈꯪꯉ ꯂꯥꯛꯄꯗꯣ, ꯃꯗꯨ ꯁꯥꯈꯤ ꯑꯃꯅꯦꯕꯀꯣ꯫ ꯑꯗꯨꯅ ꯃꯔꯝ ꯑꯣꯏꯔꯀꯥꯟꯗ ꯃꯣꯏꯅ ꯇꯧꯔꯤꯕ ꯅꯤꯇꯤ ꯅꯤꯌꯣꯝ, ꯃꯑꯣꯡ ꯃꯔꯤꯟ ꯇꯥꯗꯕ ꯃꯌꯥꯝꯁꯤꯡꯁꯦ, ꯃꯑꯣꯡ ꯃꯔꯤꯟ ꯇꯥꯗꯕ ꯃꯌꯥꯝꯁꯤꯡꯁꯦ, ꯑꯩꯈꯣꯏ ꯁꯅꯥꯌꯥꯏꯃ ꯀꯔꯤ ꯍꯥꯏꯅꯤ, ꯆꯞ ꯆꯥꯅ ꯃꯗꯨꯒꯤ ꯆꯤꯡꯅꯕꯗꯨ ꯂꯩꯕꯅꯤꯅ, ꯊꯥꯖꯕꯗꯨ ꯂꯩꯇꯗꯅ ꯉꯁꯤ ꯇꯧꯔꯛꯏ ꯊꯕꯛꯅꯦꯕꯀꯣ꯫ ꯁꯤꯅꯤ, ꯄ꯭ꯔꯖꯥꯁꯤꯡꯒ ꯑꯥꯔꯃꯤꯁꯤꯡꯒꯤ ꯃꯔꯛꯇ, ꯄ꯭ꯔꯖꯥꯁꯤꯡꯒ ꯁꯤꯐꯥꯏꯁꯤꯡꯒꯤ ꯃꯔꯛꯇ ꯂꯩꯅꯔꯤꯕ ꯔꯤꯂꯦꯁꯟꯁꯦ, ꯁꯤꯒꯨꯝꯕ ꯉꯁꯥꯏꯒꯤ ꯄ꯭ꯔꯖꯥꯁꯤꯡꯒ ꯑꯩꯈꯣꯏꯕꯨ ꯉꯥꯛ ꯁꯦꯜꯂꯨ ꯊꯥꯔꯛꯏꯕ ꯑꯗꯨꯒꯨꯝꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯒꯤ ꯃꯔꯛꯇ ꯊꯥꯖꯅꯗꯕ ꯃ꯭ꯌꯨꯆꯨꯋꯦꯜ ꯀꯩꯅꯣꯁꯦ, ꯑꯩꯈꯣꯏꯒꯤ ꯊꯥꯖꯅꯗꯕꯁꯦ ꯒꯦꯞꯁꯦ ꯌꯥꯝ ꯆꯥꯎꯅ ꯂꯩꯈꯠꯂꯛꯑꯒꯗꯤ ꯀꯣ, ꯑꯗꯨꯝ ꯀ꯭ꯂꯥꯁ ꯂꯥꯛꯄ ꯍꯧꯅꯁꯥꯅꯦ꯫ ꯁꯤ ꯑꯐꯕ ꯈꯨꯗꯝ ꯅꯠꯇꯦꯕ ꯁꯦ ꯀꯣ꯫ ꯁꯤ ꯑꯐꯕ ꯈꯨꯗꯝ ꯅꯠꯇꯦ꯫ ꯗꯦꯠ ꯃꯤꯟꯁ ꯑꯗꯨꯅ ꯇꯥꯛꯄꯗꯤ ꯁꯤꯐꯥꯏꯁꯤꯡꯁꯤꯁꯨ ꯃꯣꯏꯒꯤ ꯑꯄꯥꯝꯕ, ꯃꯣꯏꯒꯤ ꯄꯥꯟꯗꯝ, ꯃꯣꯏꯒꯤ ꯀꯩꯒꯨꯝꯕ ꯈꯔ ꯐꯪꯅꯕ ꯍꯣꯠꯅꯕ ꯃꯇꯝꯗ ꯄ꯭ꯔꯖꯥꯁꯤꯡꯅ ꯁꯝꯇꯥꯏꯝꯁ ꯍꯦꯛ ꯕ꯭ꯂꯦꯛꯃꯦꯜ ꯇꯧꯏ ꯍꯥꯏꯕꯁꯤꯃꯁꯨ ꯄ꯭ꯔꯖꯥꯁꯤꯡ ꯁꯥꯎꯔꯛꯏꯕ ꯈꯨꯗꯝꯁꯤꯅ ꯃꯌꯦꯛ ꯂꯥꯔꯕ ꯈꯨꯗꯝꯅꯦꯕꯀꯣ꯫ ꯑꯗꯨꯅ ꯂꯩꯔꯤꯕ ꯏꯁꯨꯁꯦ ꯑꯩꯈꯣꯏ ꯂꯤꯗꯔꯁꯤꯡꯁꯦ ꯁꯝꯇꯥꯏꯝꯁ ꯑꯃꯨꯛ ꯑꯃꯨꯛ ꯏꯉꯥꯎ ꯉꯥꯎꯖꯕ, ꯏꯉꯥꯎ ꯉꯥꯎꯕꯒꯤ ꯃꯃꯤ ꯑꯃ ꯍꯦꯛ ꯇꯥꯏ꯫ ꯃꯁꯤ ꯇꯧꯍꯟꯖꯅꯤꯡꯗꯦ꯫ ꯑꯗꯨꯅ ꯍꯧꯖꯤꯛꯁꯤ ꯄꯦꯄꯔꯗ ꯀꯣꯠ ꯇꯧꯔꯒ ꯍꯧꯖꯤꯛ ꯎꯠꯂꯛꯏꯕ, ꯐꯣꯡꯉꯛꯏꯕ, ꯉꯁꯥꯏ ꯑꯃꯨꯛ ꯔꯤꯃꯥꯏꯟꯗꯔ ꯇꯧꯖꯔꯀꯥꯟꯗ, ꯀꯦꯁꯄꯔ ꯃꯃꯥꯡꯗ ꯌꯨꯅꯤꯐꯣꯔꯝ ꯐꯖꯅ ꯁꯦꯠꯂꯒ, ꯅꯣꯡꯃꯩ ꯃꯇꯣꯟꯗ ꯖꯨꯝ ꯖꯨꯝ ꯂꯥꯎꯕ ꯑꯉꯥꯡꯕ ꯀꯤꯕꯤꯔꯒ, ꯔꯤꯕꯣꯟ ꯀꯤꯕꯤꯔꯒ ꯂꯦꯞꯄꯤꯁꯤꯅ ꯀꯅꯥꯅꯣ? ꯀꯦꯁꯄꯔꯁꯤꯅ ꯀꯅꯥꯒꯤꯅꯣ? ꯑꯗꯒꯤ ꯂꯥꯛꯏꯕ ꯑꯩꯈꯣꯏꯒꯤ ꯑꯥꯔꯃꯤꯒꯤ GOC ꯂꯩꯔꯤꯕ, ꯑꯗꯒꯤ IGR ꯂꯩꯕꯤꯔꯤꯕ ꯃꯌꯥꯝ ꯑꯁꯤ ꯑꯣꯐꯤꯁꯥꯔ, IG ꯀꯩꯅꯣꯒꯤ IG ꯂꯩꯕꯤꯔꯤꯕ ꯃꯌꯥꯝ ꯑꯣꯐꯤꯁꯥꯔꯁꯤꯡꯁꯤꯅ ꯁꯨꯝꯕ ꯃꯌꯥꯝꯁꯤꯡꯁꯤ ꯀꯔꯤ ꯍꯥꯏꯅ ꯌꯦꯡꯕꯤꯔꯤꯕꯅꯣ? ꯀꯣ, ꯀꯔꯤ ꯍꯥꯏꯅ ꯎꯕꯤꯔꯤꯕꯅꯣ? ꯍꯥꯏꯔꯤꯕ ꯃꯤ ꯑꯟꯂꯣꯐꯨꯜ ꯇꯦꯔꯣꯔꯤꯁꯀꯤ ꯊꯕꯛ ꯇꯧꯔꯤꯕ, ꯃꯤꯆꯝ ꯍꯥꯠꯂꯤꯕ, ꯃꯤꯆꯝ ꯀꯥꯞꯄꯤꯕ, ꯅꯠꯇ꯭ꯔꯒꯅ ꯈꯨꯗꯝ ꯑꯣꯏꯅ, ꯁꯦ ꯈꯨꯗꯝ ꯑꯣꯏꯅ ꯄꯣꯄꯤ ꯊꯥꯔꯤꯕ, ꯑꯦꯛꯖꯥꯝꯄꯜ, ꯄꯣꯄꯤ ꯊꯥꯕꯗ ꯄ꯭ꯔꯃꯥꯟ ꯇꯧꯔꯁꯨ, ꯄꯣꯄꯤ ꯊꯥꯔꯤꯁꯤ ꯑꯩꯈꯣꯏꯅ ꯁꯨꯝ ꯇꯥꯖꯕ ꯃꯇꯝꯗ, ꯁꯕꯖꯦꯛ ꯇꯨ ꯀꯔꯦꯛꯁꯟꯅꯤꯀꯣ, ꯑꯩꯈꯣꯏ ꯁ꯭ꯋꯥꯏ ꯑꯦꯔꯤꯌꯥꯁꯤꯗ ꯑꯩꯈꯣꯏ ꯈꯤꯇꯪ ꯃꯤꯠꯅ ꯎꯕ ꯖꯒꯥ ꯍꯥꯏꯇꯥꯔꯦꯀꯣ, ꯃꯤꯠꯅ ꯎꯕ ꯖꯒꯥꯁꯤꯗ, ꯁꯅꯥꯍꯤꯃ ꯃꯤꯠꯅ ꯎꯕ ꯖꯒꯥꯗ ꯄ꯭ꯔꯣꯕ꯭ꯂꯦꯝ ꯈꯔ ꯂꯩꯔꯅꯤ ꯍꯥꯏꯕꯒꯤꯗꯃꯛꯇ ꯑꯩꯈꯣꯏꯒꯤ ꯁꯤꯐꯥꯏ ꯈꯔꯒ ꯁꯦꯟꯇ꯭ꯔꯦꯜ ꯁꯦꯀ꯭ꯌꯨꯔꯤꯇꯤ ꯐꯣꯔꯁ ꯈꯔꯒꯅ ꯆꯩ ꯈꯔ ꯄꯥꯏꯔꯒ ꯄꯣꯄꯤ ꯌꯥꯟꯊꯠꯂꯦ, ꯑꯦꯀꯔ 5 ꯌꯥꯟꯊꯠꯂꯦ, 10 ꯌꯥꯟꯊꯠꯂꯦ, 20 ꯌꯥꯟꯊꯠꯂꯦ, ꯑꯦꯀꯔ 700 ꯌꯥꯟꯊꯠꯂꯦꯒ ꯌꯥꯎꯔꯤꯅꯤꯀꯣ ꯃꯃꯥꯡꯗꯗꯤꯀꯣ꯫ ꯑꯦꯀꯔ 700 ꯍꯥꯏꯁꯦ ꯀꯌꯥꯝ ꯆꯥꯎꯕ ꯂꯝꯅꯣ ꯌꯦꯡꯕꯤꯌꯣꯕ꯫ ꯑꯗꯨꯒ ꯍꯦꯟꯖꯟꯅ ꯃꯅꯨꯡ ꯍꯨꯟꯖꯟꯕ ꯖꯒꯥꯗꯗꯤ ꯇꯉꯥꯏ ꯐꯗꯅ ꯁꯦ ꯆꯤꯡꯒꯤ ꯃꯅꯨꯡ ꯍꯨꯟꯖꯟꯕ ꯖꯒꯥꯁꯤꯡꯁꯤꯗ ꯑꯥꯔꯃꯤꯒꯤ ꯀꯦꯝꯞ ꯃꯌꯥꯝ ꯑꯃ ꯗꯤꯄ꯭ꯂꯣꯏ ꯇꯧꯗꯕ ꯃꯐꯝ ꯂꯩꯔꯝꯃꯔꯣꯏꯕꯀꯣ꯫ ꯑꯥꯔꯃꯤꯅ ꯑꯣꯄꯔꯦꯠ ꯇꯧꯔ ꯂꯩꯔꯤꯕ, ꯁꯦꯟꯇ꯭ꯔꯦꯜ ꯁꯦꯀ꯭ꯌꯨꯔꯤꯇꯤ ꯐꯣꯔꯁꯅ ꯑꯣꯄꯔꯦꯠ ꯇꯧꯔ ꯂꯩꯔꯤꯕ ꯆꯤꯡꯒꯤ ꯃꯅꯨꯡ ꯍꯨꯟꯖꯟꯕ ꯖꯒꯥꯁꯤꯡꯁꯤꯒꯤ ꯃꯅꯨꯡꯗ ꯊꯥꯔꯤꯕ ꯄꯣꯄꯤ ꯃꯌꯥꯝꯁꯤꯡꯁꯦ ꯇꯁꯦꯡꯅ ꯃꯁꯤ ꯉꯁꯤ ꯐꯥꯎꯕꯗ ꯑꯩꯈꯣꯏ ꯎꯁꯟꯕ ꯌꯦꯡꯁꯤꯟꯕ ꯉꯝꯗ꯭ꯔꯤꯕꯅꯦꯕ꯫ ꯑꯗꯨ ꯇꯥꯔꯒꯗꯤ ꯑꯥꯔꯃꯤꯁꯤꯡꯁꯤꯗ ꯊꯃꯣꯏ ꯁꯦꯡꯉꯤꯕ꯭ꯔꯥ ꯁꯦꯡꯗ꯭ꯔꯤꯕ꯭ꯔꯥ ꯀꯣꯏꯁꯟ ꯑꯃ ꯉꯁꯥꯏ ꯑꯩꯈꯣꯏ ꯍꯪꯅꯤꯡꯕ ꯂꯩꯌꯦꯕꯀꯣ꯫ ꯑꯥꯔꯃꯤ ꯍꯥꯏꯕꯗꯤ that means Central Security Force, particular ꯀꯅꯥꯒꯨꯝꯕ ꯑꯃꯁꯨ ꯍꯥꯏꯈꯤꯕ꯭ꯔꯥ, ꯃꯔꯝꯗꯤ ꯃꯔꯛꯇ ꯑꯐꯕꯁꯨ ꯌꯥꯎꯔꯝꯕ ꯌꯥꯏꯀꯣ꯫ ꯁꯣꯔꯤ, ꯃꯔꯛꯇ ꯑꯐꯕꯁꯨ ꯌꯥꯎꯔꯝꯕ ꯌꯥꯏ꯫ Then ꯑꯃꯅ ꯉꯁꯥꯏꯒꯤ ꯑꯩꯈꯣꯏꯒꯤ ꯄꯥꯔꯇꯤꯀꯨꯂꯔꯂꯤ ꯉꯁꯥꯏꯒꯤ ꯑꯦꯔꯤꯌꯥꯁꯤꯗ ꯀꯔꯤꯒꯨꯝꯕ ꯈꯔ ꯑꯣꯐꯤꯁꯤꯌꯦꯜꯁꯤꯡꯒꯤ ꯃꯔꯛꯇ, ꯇꯧꯕ ꯉꯝꯕ ꯂꯤꯗꯔꯁꯤꯡꯒꯤ ꯃꯔꯛꯇ ꯀꯔꯤꯒꯨꯝꯕ ꯈꯔꯗꯤ ꯇꯧꯔꯦ ꯍꯥꯏꯕꯁꯤꯃꯗꯤ ꯑꯩꯈꯣꯏ ꯆꯤꯡꯅꯕꯗꯤ ꯑꯗꯨꯝ ꯂꯩꯍꯜꯂꯦ ꯍꯥꯏꯇꯥꯔꯦꯀꯣ꯫ ꯑꯗꯨꯅ ꯂꯩꯔꯤꯕ ꯐꯤꯕꯝꯁꯤ ꯑꯩꯈꯣꯏ ꯁꯅꯥꯍꯦꯃ ꯂꯥꯛꯏꯕ ꯑꯣꯐꯤꯁꯥꯔꯁꯤꯡꯅ ꯂꯥꯛꯄꯤꯔꯤꯕ, ꯑꯩꯈꯣꯏ ꯚꯤꯖꯤꯠ ꯂꯥꯛꯄꯤꯔꯤꯕ, ꯌꯦꯡꯁꯤꯟꯕꯤꯔꯤꯕ ꯌꯥꯝ ꯐꯩ꯫ ꯃꯁꯤꯗꯤ ꯃꯣꯏꯒꯤ ꯇꯧꯐꯝ ꯊꯣꯛꯄ ꯗ꯭ꯌꯨꯇꯤꯁꯅꯤ꯫ ꯇꯧꯕ ꯁꯤꯃꯛꯅ ꯑꯩꯈꯣꯏꯗ ꯄ꯭ꯔꯖꯥꯁꯤꯡꯒꯤ ꯑꯣꯏꯕ ꯐꯤꯗꯕꯦꯛ ꯀꯌꯥꯝ ꯀꯥꯟꯅꯕ ꯐꯪꯒꯗꯒꯦ ꯍꯥꯏꯕꯗꯨꯃꯗꯤ ꯑꯩꯈꯣꯏ ꯁ꯭ꯇꯤꯜ ꯍꯧꯖꯤꯛ ꯂꯩꯔꯤꯕ ꯏꯁꯨꯁ ꯃꯌꯥꯝ, ꯃꯥꯡꯉ ꯇꯥꯔꯤꯕ ꯏꯁꯨꯁ ꯃꯌꯥꯝ, ꯊꯣꯛꯏꯕ ꯏꯁꯨꯁ ꯃꯌꯥꯝ, ꯊꯦꯡꯅꯔꯤꯕ ꯃꯌꯥꯝꯁꯤꯅ ꯑꯩꯈꯣꯏ ꯑꯗꯨꯝ ꯃꯤꯌꯥꯝꯅ ꯈꯪꯕ ꯄꯣꯠꯅꯤ ꯀꯩꯅꯣ, ꯅꯠꯇ꯭ꯔꯣ? ꯑꯗꯨꯅ ꯂꯩꯔꯤꯕ ꯐꯤꯕꯝꯁꯤ ꯑꯩꯈꯣꯏ ꯂꯩꯔꯤꯕ GOC ꯑꯃ ꯀꯣ, GOC ꯑꯃ ꯂꯥꯛꯑꯀꯥꯟꯗ, "ꯑꯣ, ꯌꯥꯝ ꯐꯔꯦ, ꯁꯤꯃꯛꯇꯤ ꯑꯩꯈꯣꯏꯒꯤ ꯑꯣꯏꯕ ꯄ꯭ꯔꯖꯥꯁꯤꯡꯒꯤ ꯑꯣꯏꯕ ꯑꯄꯥꯝꯕꯁꯤ ꯈꯔꯗꯤ ꯇꯧꯔꯅꯤ, ꯑꯆꯨꯝꯕ ꯈꯔꯗꯤ ꯄꯨꯊꯣꯔꯛꯑꯅꯤ, ꯑꯗꯒꯤ ꯁꯤꯒꯨꯝꯕ ꯈꯔꯗꯤ ꯇꯧꯔꯛꯑꯅꯤ" ꯀꯥꯏꯁꯤ ꯑꯩꯈꯣꯏꯒꯤ ꯀꯩꯒꯨꯝꯕ ꯈꯔꯗꯤ ꯑꯩꯈꯣꯏꯅ ꯄ꯭ꯔꯖꯥ ꯊꯥꯖꯕ ꯄꯥꯝꯕ ꯄꯣꯠ ꯈꯔꯗꯣ, ꯃꯗꯨ ꯉꯁꯤ ꯐꯥꯎꯕꯗ ꯂꯥꯛꯄꯤꯔꯝꯕ ꯑꯣꯐꯤꯁꯥꯔꯁꯤꯡꯅ ꯇꯧꯕ ꯊꯕꯛꯁꯦ ꯑꯩꯈꯣꯏ ꯍꯟꯖꯤꯟ ꯍꯟꯖꯤꯟ ꯌꯦꯡꯉꯨꯔꯀꯥꯟꯗꯗꯤ ꯏꯐꯪ ꯐꯪꯗꯦ꯫